ꯀꯝꯄꯥꯎꯟ ꯃꯥꯏꯀ꯭ꯔꯣꯁꯀꯣꯞ ꯑꯃ ꯀꯃꯥꯏꯅ ꯂꯦꯞꯀꯗꯒꯦ ꯑꯗꯨꯅ ꯉꯁꯤ ꯇꯥꯛꯆꯔꯤꯕꯁꯤ꯫ ꯀꯝꯄꯥꯎꯟ ꯃꯥꯏꯀ꯭ꯔꯣꯁꯀꯣꯞꯀꯤ ꯏꯃꯦꯖ ꯐꯣꯔꯃꯦꯁꯟ ꯑꯃ ꯀꯃꯥꯏꯅ ꯌꯦꯛꯀꯗꯒꯦ ꯑꯗꯨ ꯑꯉꯥꯡꯁꯤꯡꯅ ꯌꯥꯝꯅ ꯀꯟꯐ꯭ꯌꯨꯖꯤꯡ ꯑꯣꯏꯕ ꯁ꯭ꯋꯥꯏꯗ ꯌꯦꯛꯄꯗꯤ ꯃꯌꯥꯝ ꯌꯦꯛꯑꯀꯥꯟꯗ ꯍꯣꯔꯦꯟ ꯇꯥꯔꯝꯃꯤ ꯇꯥꯔꯝꯗꯦ ꯍꯥꯏꯗꯅ ꯑꯣꯖꯥꯅ ꯍꯦꯛ ꯀꯛꯊꯠꯄꯤꯔꯛꯄ ꯁꯨꯝꯁꯨ ꯊꯣꯛꯏ꯫ ꯃꯁꯤ ꯀꯔꯤꯗꯒꯤ ꯂꯥꯜꯂꯤꯅꯣ, ꯀꯃꯥꯏꯅ ꯌꯦꯛꯀꯗꯒꯦ ꯍꯥꯏꯕꯗꯣ ꯑꯩ ꯍꯥꯏꯐꯦꯠꯇꯪ ꯍꯥꯏꯖꯒꯦ꯫ ꯑꯗꯨꯒ ꯚꯤꯗꯤꯑꯣꯁꯤ ꯁꯥꯡꯗꯅꯕꯒꯤꯗꯃꯛꯇ ꯈꯤꯇꯪ ꯊꯨꯅ ꯍꯥꯏꯖꯒꯦ꯫ ꯑꯗꯨꯒ ꯑꯉꯥꯡꯁꯤꯡ ꯌꯦꯛꯄ ꯃꯇꯝꯗ ꯈꯔ ꯐꯖꯅ ꯆꯦꯛꯁꯤꯟꯅ ꯌꯦꯛꯑꯒ ꯑꯗꯨꯝ ꯂꯣꯏꯔꯦ꯫ ꯍꯥꯏꯗꯤ ꯅꯤꯌꯣꯝꯗꯨ ꯈꯛꯇꯪ ꯍꯥꯏꯗꯧꯕꯅꯤꯅ ꯈꯔ ꯊꯨꯅ ꯍꯥꯏꯖꯒꯦ, ꯚꯤꯗꯤꯑꯣꯁꯤ ꯁꯥꯡꯗꯅꯕꯒꯤꯗꯃꯛꯇ꯫ ꯑꯍꯥꯟꯕꯃꯛꯇꯗ ꯂꯥꯏꯟ ꯑꯃ ꯆꯤꯡꯕꯤꯔꯣ꯫ ꯂꯥꯏꯟ ꯑꯃ ꯆꯤꯡꯉꯕ ꯃꯇꯨꯡꯗ ꯁꯨꯃꯥꯏꯅ ꯀꯟꯚꯦꯛꯁ ꯂꯦꯟꯁ ꯑꯃ ꯌꯦꯛꯄꯤꯔꯣ꯫ ꯀꯟꯚꯦꯛꯁ ꯂꯦꯟꯁ ꯑꯃ ꯌꯦꯛꯑ ꯃꯇꯨꯡꯗ ꯁꯤꯒꯤ ꯃꯌꯥꯏꯁꯤꯗꯒꯤ ꯁꯦꯟꯇꯤꯃꯤꯇꯔ 2 ꯁꯨꯃꯥꯏꯅ, ꯁꯤꯗꯒꯤ ꯑꯃꯨꯛꯀ ꯁꯣꯝꯗ ꯁꯦꯟꯇꯤꯃꯤꯇꯔ 2, ꯁꯤꯗꯒꯤ ꯁꯤ ꯐꯥꯎꯁꯦ ꯁꯤꯕꯨ FO ꯍꯥꯏꯅ ꯀꯧꯔꯁꯤ, ꯁꯤꯁꯨ FO ꯍꯥꯏꯅ ꯀꯧꯔꯁꯤ꯫ ꯁꯤꯗꯩꯅ ꯁꯤ ꯐꯥꯎ, ꯁꯤꯗꯩꯅ ꯁꯤ ꯐꯥꯎꯁꯤ ꯁꯦꯟꯇꯤꯃꯤꯇꯔ 2 2ꯅꯤ, ꯆꯞ ꯃꯥꯟꯅꯍꯟꯒꯗꯧꯕ꯫ ꯑꯗꯨꯅ ꯍꯧꯖꯤꯛ ꯑꯩꯈꯣꯏꯅ ꯂꯥꯛꯀꯗꯧꯔꯤꯁꯤ ꯁꯤꯗ ꯑꯣꯕꯖꯦꯛꯇꯨ ꯊꯝꯃꯁꯤ꯫ ꯑꯣꯕꯖꯦꯛꯇꯨꯗꯒꯤ ꯁꯤꯗ ꯔꯦ ꯑꯃ ꯂꯥꯛꯍꯜꯂꯁꯤ꯫ ꯁꯤ ꯂꯥꯛꯏꯕ ꯔꯦꯁꯦ ꯁꯤꯒ ꯁꯤꯒ, ꯁꯤ ꯂꯥꯏꯟꯁꯤꯒ ꯁꯤ ꯂꯥꯏꯟꯁꯤꯒ ꯑꯅꯤꯁꯦ ꯄꯦꯔꯦꯂꯦꯜ ꯑꯣꯏꯍꯟꯒꯗꯕ꯫ ꯑꯗꯨꯒ ꯍꯧꯖꯤꯛ ꯁꯤꯗꯒꯤ ꯁꯤꯒꯤ FOꯁꯤ ꯐꯥꯎꯔꯒ ꯑꯩꯈꯣꯏ ꯂꯩ ꯑꯃ ꯆꯤꯡꯉꯁꯤ꯫ ꯑꯗꯨꯒ ꯁꯤꯒꯤ ꯃꯇꯣꯟꯁꯤꯗꯒꯤ ꯁꯤꯒꯤ ꯃꯌꯥꯏꯁꯤ ꯐꯥꯎꯅ ꯑꯃꯨꯛꯀ ꯑꯩꯈꯣꯏꯅ ꯂꯩ ꯑꯃ ꯆꯤꯡꯉꯛꯑꯁꯤ꯫ ꯆꯥꯎꯔꯥꯛꯅ ꯁꯨꯃꯥꯏꯅ ꯇꯥꯔꯦꯅ ꯂꯧꯔꯁꯤ꯫ ꯑꯗꯨ ꯑꯣꯏꯇꯥꯔꯒꯗꯤ ꯁꯤꯒꯤ ꯑꯅꯤꯁꯦ, ꯔꯦ ꯑꯅꯤꯁꯦ, ꯁꯤꯒꯤ ꯀꯛꯅꯐꯝꯁꯦ, ꯁꯤꯒꯤꯁꯤꯗꯩꯗ ꯏꯃꯦꯖ ꯑꯃ ꯁꯨꯃꯥꯏꯅ ꯏꯟꯚꯔꯇꯦꯠ ꯏꯃꯦꯖ ꯑꯃ, ꯃꯅꯤꯡ ꯃꯃꯥꯡ ꯑꯣꯟꯅꯕ, ꯃꯊꯛ ꯃꯈꯥ ꯑꯣꯟꯅꯕ ꯏꯃꯦꯖ ꯑꯃ ꯁꯦꯝꯃꯦ꯫ ꯑꯗꯨꯒꯤ ꯃꯇꯨꯡꯗ ꯂꯥꯛꯀꯗꯧꯁꯤ ꯑꯩꯈꯣꯏꯅ ꯁꯤꯗꯒꯤꯅꯦ, ꯁꯤꯒꯤ ꯃꯐꯝꯁꯤꯗ ꯁꯦꯟꯇꯤꯃꯤꯇꯔ 1 ꯍꯟꯗꯣꯛꯑꯀꯥꯟꯗ ꯁꯤꯗ ꯄꯣꯏꯟ ꯑꯃ ꯂꯧꯕꯤꯌꯨ꯫ ꯍꯥꯏꯔꯤꯕ ꯄꯣꯏꯟꯁꯦ ꯑꯩꯈꯣꯏ ꯀꯔꯤ ꯑꯣꯏꯔꯛꯀꯗꯧꯔꯤꯒꯦ ꯍꯥꯏꯕ ꯃꯇꯝꯗ ꯍꯣꯔꯦꯟ ꯁꯤꯗ FE ꯑꯣꯏꯍꯜꯂꯛꯀꯗꯧꯔꯤ꯫ FO ꯍꯥꯏꯁꯤꯅ ꯀꯩꯅꯣ? ꯑꯣꯕꯖꯦꯛꯇꯤꯚ ꯂꯦꯟꯁꯁꯤꯒꯤ ꯐꯣꯀꯁ ꯍꯥꯏꯔꯤꯕꯅꯤ꯫ FE ꯍꯥꯏꯁꯤꯅ ꯁꯤꯗ ꯌꯦꯛꯂꯛꯀꯅꯤ ꯑꯃ, ꯑꯩꯈꯣꯏꯒꯤ ꯀꯩꯅꯣ ꯑꯃ, ꯀꯟꯚꯦꯛꯁ ꯂꯦꯟꯁ ꯑꯃꯁꯨ ꯌꯦꯛꯂꯛꯀꯅꯤ, ꯃꯗꯨꯅ ꯑꯥꯏ ꯄꯤꯁ ꯂꯦꯟꯁꯅꯤ꯫ ꯑꯥꯏꯄꯤꯁ ꯂꯦꯟꯁꯀꯤ ꯐꯣꯀꯦꯜ ꯂꯦꯡ, ꯐꯣꯀꯁꯇꯨꯕꯨꯅꯤ FE ꯍꯥꯏꯔꯤꯁꯦ꯫ ꯑꯗꯨꯅ ꯁꯤꯗꯒꯤ ꯁꯤ ꯐꯥꯎꯁꯤꯗ ꯁꯦꯟꯇꯤꯃꯤꯇꯔ 1 ꯍꯟꯗꯣꯛꯄꯤꯔꯒ ꯌꯦꯛꯄꯤꯔꯣ꯫ ꯑꯗꯨ ꯁꯦꯟꯇꯤꯃꯤꯇꯔ 1, ꯁꯤꯗꯒꯤ ꯄꯥꯔꯒ ꯁꯦꯟꯇꯤꯃꯤꯇꯔ 1, 2, 3, ꯁꯤꯗꯁꯦ 2, 3, 4꯫ ꯁꯤꯗ ꯑꯩꯈꯣꯏ ꯂꯦꯟꯁꯇꯨ ꯊꯝꯃꯨ꯫ ꯑꯗꯨ ꯁꯤꯗ ꯁꯦꯟꯇꯤꯃꯤꯇꯔ 1, 2, 3, 4 ꯆꯠꯂꯕꯅꯤꯅ ꯁꯣꯝꯗꯁꯨ ꯁꯦꯟꯇꯤꯃꯤꯇꯔ 4 ꯂꯧꯕꯤꯕ ꯇꯥꯔꯦ꯫ 2, 3, 4, ꯁꯦꯟꯇꯤꯃꯤꯇꯔ 4꯫ ꯁꯤꯗ FE ꯑꯃ ꯂꯩꯔꯅꯤ, ꯁꯤꯗ FE ꯑꯃ꯫ ꯁꯤꯗꯒꯤ ꯁꯤ ꯐꯥꯎꯁꯤ ꯁꯦꯟꯇꯤꯃꯤꯇꯔ 4ꯅꯤ, ꯁꯤꯗꯒꯤ ꯁꯤ ꯐꯥꯎꯁꯤ ꯁꯦꯟꯇꯤꯃꯤꯇꯔ 4ꯅꯤ, ꯆꯞ ꯃꯥꯟꯅꯍꯟꯒꯗꯕꯅꯤ꯫ ꯍꯧꯖꯤꯛ ꯁꯤꯗ ꯂꯦꯟꯁꯇꯨ ꯌꯦꯛꯑꯁꯤ꯫ ꯂꯦꯟꯁ ꯌꯦꯛꯑꯁꯤ, ꯁꯤꯒꯤ ꯂꯦꯟꯁꯁꯦ ꯁꯤꯗ ꯇꯥꯍꯜꯂꯛꯑꯁꯤ, ꯁꯤꯒꯤ ꯂꯦꯟꯁꯁꯦ ꯁꯤꯗ ꯇꯥꯍꯜꯂꯛꯑꯁꯤ꯫ ꯑꯗꯨ ꯁꯤꯗꯒꯤ ꯁꯤꯒꯤ ꯂꯥꯏꯟꯁꯤ ꯇꯝꯅ ꯂꯩ ꯑꯃ ꯆꯤꯡꯉꯛꯎ꯫ ꯍꯥꯏꯔꯤꯕ ꯂꯩꯁꯦ, ꯁꯤꯒꯤ ꯂꯩꯁꯤꯒ ꯁꯤꯒꯤ ꯂꯩꯁꯤꯒ ꯄꯦꯔꯦꯂꯦꯜ ꯑꯣꯏꯒꯗꯕꯅꯤ, ꯑꯗꯨꯒ ꯂꯥꯛꯀꯗꯕꯅꯤ꯫ ꯁꯨꯃꯥꯏꯅ ꯂꯩꯔꯦ꯫ ꯁꯨꯃꯥꯏꯅ ꯂꯩꯔ ꯃꯇꯨꯡꯗ ꯁꯤꯒꯤ ꯂꯥꯏꯟꯁꯦ ꯑꯅꯤꯁꯦ ꯁꯝꯅꯕ ꯂꯩ ꯑꯃ ꯆꯤꯡꯉꯨ꯫ ꯑꯗꯨꯒ ꯁꯤꯁꯤꯗ ꯁ꯭ꯇ꯭ꯔꯦꯠꯇ ꯂꯥꯛꯍꯜꯂꯨ, ꯁꯤꯁꯨ ꯁ꯭ꯇ꯭ꯔꯦꯠꯇ ꯂꯥꯛꯍꯜꯂꯨ꯫ ꯁꯨꯃꯥꯏꯅ ꯁ꯭ꯇ꯭ꯔꯦꯠꯇ ꯂꯥꯛꯑꯦ꯫ ꯑꯗꯨꯒꯤ ꯃꯇꯨꯡꯗ ꯁꯤꯒꯤ ꯄꯣꯏꯟꯁꯤꯒ ꯁꯤꯒꯤ ꯄꯣꯏꯟꯁꯤꯒ ꯂꯩ ꯑꯃ ꯁꯝꯃꯨ꯫ ꯑꯗꯨꯒ ꯁꯤꯁꯤ ꯁ꯭ꯇ꯭ꯔꯦꯠꯇ ꯂꯧꯊꯣꯛꯍꯟꯈ꯭ꯔꯣ꯫ ꯁꯤꯁꯤ ꯆꯨꯝꯅ ꯂꯥꯛꯑꯣ꯫ ꯁꯝꯅ ꯁꯝꯃꯦ꯫ ꯁ꯭ꯋꯥꯏꯗ ꯏꯃꯦꯖ ꯑꯃ ꯁꯦꯝꯃꯨ꯫ ꯁꯨꯃꯥꯏꯅ ꯁꯦꯝꯒꯅꯤ꯫ ꯑꯗꯨꯒ ꯁꯤꯒꯤ ꯑꯅꯤꯁꯦ, ꯁꯤꯗꯒꯤ ꯑꯣꯏꯅ ꯁꯤ ꯐꯥꯎꯔꯒ ꯀꯥꯞꯊꯣꯛꯑꯣ꯫ ꯁꯤ ꯆꯠꯅꯤꯡꯕ ꯃꯐꯝꯗ ꯑꯗꯨꯝ ꯇꯥꯅꯤꯡꯕ ꯃꯐꯝ ꯇꯥꯖꯈꯤꯁꯅꯨ꯫ ꯁꯣꯝꯗꯇꯗꯤ ꯁꯤꯒꯤ ꯔꯦꯁꯤꯒ ꯁꯤꯒꯤ ꯔꯦꯁꯤꯒ ꯁꯤꯒꯤ ꯔꯦꯁꯤꯒꯗꯤ ꯁꯤꯗꯒꯤ ꯁꯤꯗ ꯐꯥꯎꯗꯣꯔꯛꯏꯕ, ꯁꯤꯗꯒꯤ ꯁꯤꯗ ꯐꯥꯎꯗꯣꯔꯛꯏꯁꯦ ꯃꯁꯤ ꯁꯣꯏꯕ ꯌꯥꯏ꯫ ꯑꯇꯩꯗꯤ ꯌꯥꯏ꯫ ꯁꯤꯗꯒꯤ ꯑꯃꯨꯛ, ꯁꯤꯗꯒꯤ ꯁꯣꯝꯗꯒꯤ ꯁꯨꯃꯥꯏꯅ ꯑꯃꯨꯛ ꯆꯠꯈꯣ꯫ ꯁ꯭ꯀꯦꯜ ꯊꯥꯔꯀꯥꯟꯗ ꯑꯗꯨꯝ ꯁ꯭ꯇ꯭ꯔꯦꯠ ꯁ꯭ꯇ꯭ꯔꯦꯠ ꯁꯨꯃꯥꯏꯅ ꯇꯧꯔꯀꯥꯟꯗ ꯑꯩꯈꯣꯏ ꯌꯦꯛꯀꯗꯕ ꯏꯃꯦꯖꯁꯤ ꯂꯣꯏꯔꯦ꯫ ꯑꯥꯏꯗꯣ ꯑꯩꯈꯣꯏ ꯁ꯭ꯋꯥꯏ ꯊꯝꯃꯤ꯫ ꯌꯦꯛꯄ꯫ ꯁꯤꯗꯩ ꯑꯗꯨꯝ ꯌꯦꯡꯕꯤꯔꯛꯄ ꯌꯥꯏ꯫ ꯁꯤꯗ ꯂꯣꯏꯔꯦ ꯀꯝꯄꯥꯎꯟ ꯃꯥꯏꯀ꯭ꯔꯣꯁꯀꯣꯞ ꯌꯦꯛꯄ꯫ ꯑꯇꯩ ꯂꯦꯚꯦꯂꯤꯡꯒꯤ ꯄꯣꯠꯇꯨꯗꯤ ꯌꯥꯝ ꯂꯥꯏꯔꯦ ꯌꯦꯛꯄꯁꯤꯅꯤ ꯑꯉꯥꯡꯁꯤꯡꯅ ꯉꯝꯗ꯭ꯔꯤꯁꯤ꯫ ꯇꯥꯗꯦ ꯇꯥꯗꯦꯅ ꯍꯥꯏꯅꯔꯤꯁꯦ꯫ ꯑꯗꯨꯅ ꯑꯩꯅ ꯌꯦꯛꯏꯕ ꯃꯑꯣꯡꯁꯤꯗꯩꯗ ꯌꯦꯛ ꯇꯥꯔꯒꯗꯤ ꯁꯣꯝꯒꯤꯁꯨ ꯁꯣꯏ ꯁꯣꯏꯗꯅ ꯇꯥꯔꯅꯤ ꯈꯜꯂꯤ꯫ ꯑꯗꯨꯒ ꯑꯉꯥꯡꯁꯤꯡꯗ ꯈꯪꯒꯗꯕ ꯑꯃꯁꯨ, ꯁꯤꯒꯤ ꯑꯣꯕꯖꯦꯛꯁꯦ ꯃꯁꯤ ꯊꯝꯅꯤꯡꯕ ꯖꯒꯥꯗ ꯊꯝꯕ ꯌꯥꯏ꯫ ꯁꯤꯗ ꯃꯗꯨ ꯊꯝꯕꯩ ꯃꯇꯨꯡ ꯏꯟꯅ ꯁꯤꯒꯤ ꯏꯃꯦꯖꯀꯤ ꯐꯣꯔꯃꯦꯁꯟꯁꯤꯁꯨ ꯃꯐꯝꯁꯤꯁꯨ ꯈꯦꯠꯅꯔꯛꯀꯅꯤ ꯍꯥꯏꯕ ꯋꯥꯐꯝꯁꯤꯃ ꯊꯝꯖꯒꯦ꯫ ꯀꯔꯤꯒꯨꯝꯕ ꯁꯣꯝꯅ ꯚꯥꯞ ꯇꯥꯗꯕ ꯀꯩꯗꯧꯕ ꯌꯥꯎꯍꯧ ꯇꯥꯔꯒꯁꯨ, ꯑꯗꯨꯒ ꯑꯣꯕꯖꯦꯛꯁꯤꯅ ꯊꯝꯅꯤꯡꯕ ꯃꯐꯝꯗ ꯊꯝꯕ ꯌꯥꯏ ꯍꯥꯏꯈ꯭ꯔꯕꯅꯤꯅ, ꯀꯗꯥꯏꯗ ꯊꯝꯕꯗ, ꯀꯗꯥꯏꯗ ꯁꯦꯝꯒꯗꯕꯅꯣ ꯍꯥꯏꯕꯗꯣ ꯈꯪꯗꯕ ꯌꯥꯎꯔꯒꯗꯤ ꯚꯤꯗꯤꯑꯣꯁꯤꯗ ꯀꯣꯃꯦꯟ ꯇꯧꯕꯤꯔꯛꯎ꯫ ꯑꯩ ꯑꯗꯣꯝꯅ ꯊꯝꯅꯤꯡꯉꯤꯕ, ꯅꯍꯥꯛꯅ ꯊꯝꯅꯤꯡꯉꯤꯕ ꯑꯣꯕꯖꯦꯛꯇꯣ ꯊꯝꯅꯤꯡꯕ ꯃꯐꯝꯗꯨꯗꯩꯗ ꯊꯝꯃꯀꯥꯟꯗ ꯏꯃꯦꯖ ꯀꯗꯥꯏ ꯁꯦꯝꯒꯗꯕꯅꯣ ꯍꯥꯏꯕꯗꯣ ꯑꯩ ꯑꯃꯨꯛꯀ ꯑꯞꯂꯣꯗ ꯇꯧꯖꯔꯛꯀꯦ꯫ Thank you.